ꯀꯩꯗꯧꯔꯤꯒꯦ ꯑꯩ ꯍꯦ ꯇꯧ ꯂꯩꯅꯨ ꯃꯤ ꯆꯤꯡꯅꯈꯤꯅꯤꯅꯦ ꯁꯠ ꯍꯥꯏꯒꯣꯅꯤ ꯁꯦꯡꯅ ꯑꯪꯀꯜꯒ ꯑꯩꯈꯣꯏꯅꯤ ꯃꯄꯥꯟ ꯊꯣꯛꯏꯌꯦ ꯑꯩ ꯑꯃꯨꯛ ꯅꯞꯁꯟꯅꯁꯨ ꯃꯊꯟꯗ ꯑꯗꯨꯝ ꯍꯥꯏ ꯌꯥꯔꯁꯤꯕꯨ ꯑꯣ ꯒꯨꯋꯥꯍꯥꯇꯤ ꯆꯠꯅꯕ ꯌꯨꯝꯗꯒꯤ ꯃꯄꯥꯟ ꯊꯣꯛꯑꯦꯕ ꯃꯄꯥꯟ ꯊꯣꯛꯑꯦ ꯍꯥꯏꯗꯨꯕꯨ ꯍꯧꯖꯤꯛꯄꯨ ꯀꯥꯏ ꯌꯧꯔꯒꯦ ꯂꯣꯏꯗꯣꯔꯦ ꯐꯣꯟ ꯑꯃ ꯄꯤꯔꯣ ꯀꯩꯗꯧꯒꯦ ꯍꯥꯏꯅꯣ ꯀꯅꯥ ꯇꯧꯒꯦ ꯍꯥꯏꯅꯣ ꯂꯥꯏꯁꯅꯥ ꯑꯁ ꯇꯧꯅꯨꯗ ꯆꯩꯒꯦ ꯍꯥꯏꯔꯣ ꯉꯝꯁꯨ ꯉꯝꯃꯣꯏꯗꯕꯗ ꯑꯗꯨꯏ ꯅꯠꯇꯦ ꯉꯁꯥꯏ ꯇꯌꯥꯔ ꯐꯨꯕ ꯂꯨꯄꯥ ꯆꯥꯝꯃ ꯄꯤꯔꯛꯄꯅꯤ ꯌꯥꯡꯈꯩ ꯂꯦꯝꯃꯦꯅ ꯍꯥꯏꯒꯦ ꯇꯧ ꯍꯜꯂꯣ ꯀꯅꯥꯅꯣ ꯃꯣꯏ ꯆꯠꯂꯅꯤ ꯑꯁ ꯃꯆꯥꯅꯨꯄꯤ ꯄꯥꯏꯍꯜꯂꯣ ꯃꯆꯥꯅꯨꯄꯤ ꯄꯥꯕꯨꯡ ꯂꯥꯏꯁꯅꯥ ꯑꯝꯇ ꯄꯥꯏꯍꯟꯕꯤꯔꯛꯑꯣ 이봉은 넌 그다이득이노 민노 거리 아주고 신범이 거리노 ꯄꯥꯕꯨꯡ ꯑꯩ ꯉꯥ ꯅꯨꯄꯤ ꯊꯣꯡꯗꯣꯏꯅꯦ ꯏꯃꯤꯡꯅ ꯐꯔꯥꯕ ꯀꯧꯏ ꯑꯩꯒꯤ ꯁꯤꯟꯐꯝꯗꯤ ꯌꯦꯟ ꯇꯨꯅꯔꯒ ꯀꯃꯤꯁꯟ ꯆꯥꯕꯅꯤ 이자누피가 거리 머리 레인바 ꯄꯥꯕꯨꯡ ꯑꯩꯈꯣꯏ ꯀꯣꯂꯦꯖ ꯇꯝꯃꯤꯟꯅꯔꯛꯄꯅꯤ 이봉아 GP 우먼스 콜레자 그런 뭐 속덕이 누파 땀 그러버기